ꯌꯧꯗ꯭ꯔꯕꯗ ꯂꯩꯔꯕꯗ ꯅꯪꯅ ꯑꯩꯒꯤ ꯅꯥꯛꯇ ꯀꯅꯥꯕꯨ ꯀꯤꯔꯨꯅꯤ ꯑꯩꯅ ꯃꯥꯡꯈ꯭ꯔꯅꯤ ꯑꯃꯝꯕ ꯅꯪꯅ ꯂꯩꯔꯕꯗ ꯊꯋꯥꯏꯒ ꯍꯛꯆꯥꯡꯒ ꯂꯥꯞꯅꯕ ꯌꯥꯔꯣꯏ ꯃꯥꯂꯦꯝꯒ ꯅꯨꯡꯗꯣꯜꯒ ꯀꯥꯏꯅꯕ ꯌꯥꯔꯣꯏ ꯂꯥꯛꯀꯅꯤ ꯑꯩꯁꯦꯅ ꯅꯥꯛꯇ ꯅꯪꯅ ꯂꯩꯕ ꯃꯐꯝꯗ ꯐꯥꯖꯤꯟꯕ ꯉꯝꯗꯅ ꯄꯥꯏꯁꯤꯜꯂꯤꯕꯅꯤꯅꯦ ꯅꯅꯥꯛꯇ ꯄꯥꯏꯁꯤꯜꯂꯤꯕꯅꯤꯅꯦ ꯊꯃꯣꯏꯁꯦ ꯄꯦꯟꯖꯩꯅꯦ ꯃꯤꯌꯥꯝ ꯃꯃꯥꯡꯗ ꯅꯨꯄꯤ ꯑꯣꯏꯕꯤꯒꯤ ꯃꯄꯣꯛ ꯑꯁꯤ ꯍꯤꯡꯂꯨꯕꯒꯤ ꯃꯍꯩ ꯌꯥꯜꯂꯦ ꯌꯥꯜꯂꯦ ꯃꯍꯩ ꯌꯥꯜꯂꯦ ꯅꯣꯡꯗꯣꯜꯗ ꯊꯣꯛꯂꯤꯕ ꯊꯥꯖ ꯊꯋꯥꯟ ꯃꯤꯁꯛ ꯄꯨꯝꯅꯃꯛ ꯍꯦꯛꯇꯨꯅ ꯄꯤꯅꯤꯡꯉꯤ ꯅꯨꯡꯁꯤꯅꯐꯝꯗ ꯀꯜꯂꯛꯄ ꯀꯅꯥꯒꯤ ꯊꯃꯣꯏꯕꯨ ꯀꯥꯏꯅꯕ ꯄꯨꯗꯨꯅ ꯆꯠꯂꯒꯦ ꯂꯦꯅꯖꯒꯤꯅꯤ ꯃꯁꯤꯡ ꯌꯥꯝꯂꯛꯂꯦ ꯅꯨꯡꯁꯤ ꯅꯪꯕꯨ ꯎꯗꯕ ꯍꯜꯂꯛꯂꯔꯣꯏ ꯈꯪꯂꯕ ꯅꯪꯁꯦ ꯂꯥꯛꯈꯤꯗꯕꯣꯏꯗ ꯅꯤꯡꯉꯤ ꯅꯥꯛꯇ ꯅꯪꯒꯤ ꯁꯛꯇꯝ ꯅꯪꯒꯤ ꯋꯥꯉꯥꯡ 우두나 따라이래 따돌아 따라이래 흘러코가봐 아무것도 못하자게 나타난다 못하자게 나타난다 ꯆꯠꯂꯒꯦ ꯇꯥꯛꯂꯝꯗ ꯆꯠꯂꯕꯅꯤ ꯑꯩꯗꯤ ꯄꯨꯟꯁꯤ ꯁꯤꯟꯊꯥ ꯂꯣꯏꯔꯗꯨꯅ ꯄꯨꯛꯄꯦꯟ ꯄꯥꯎꯃꯦꯟꯅꯔꯝꯗ ꯅꯪꯕꯨ ꯊꯥꯗꯣꯛꯂꯝꯕꯒꯤ ꯋꯥꯔꯧꯒꯅꯨ ꯅꯪꯅ ꯑꯩꯕꯨ ꯋꯥꯔꯧꯒꯅꯨꯀꯣ ꯀꯞꯂꯒꯅꯨ ꯅꯪꯕꯨ ꯇꯩꯊꯣꯛꯂꯣꯄꯤꯔ ꯄꯦꯟꯖꯒꯦꯅꯦ ꯅꯣꯡꯗꯣꯜ ꯊꯋꯥꯜꯂꯛꯇꯒꯤ ꯅꯪꯒꯤ ꯅꯨꯡꯉꯥꯏꯕ ꯌꯦꯡꯂꯒ ꯃꯝꯂꯕ ꯄꯨꯟꯁꯤꯒꯤ ꯂꯝꯕꯤꯗ ꯋꯥꯈꯜ ꯌꯦꯡꯅꯤꯡ ꯍꯨꯜꯍꯟꯕ ꯂꯥꯏꯔ ꯈꯥꯡꯄꯣꯛꯇ ꯉꯥꯜꯂꯤꯕ ꯄꯤꯟꯁꯤꯒꯤ ꯃꯅꯤꯅꯦ ꯑꯩꯈꯣꯏꯒꯤ ꯃꯝꯂꯕ ꯄꯨꯟꯁꯤꯒꯤ ꯂꯝꯕꯤꯗ ꯋꯥꯈꯜ ꯌꯦꯡꯅꯤꯡ ꯍꯨꯜꯍꯟꯕ ꯂꯥꯏꯔ ꯈꯥꯡꯄꯣꯛꯇ ꯉꯥꯜꯂꯤꯕ ꯑꯩꯈꯣꯏꯒꯤ ꯊꯋꯥꯏꯅꯤ ꯏꯆꯥꯗꯤ ꯂꯥꯛꯂꯣ ꯏꯃꯥꯒꯤ ꯇꯝꯄꯥꯛꯇ 이마기 눈시 토이바 락로 이마기 땀박다 이마기 눈시 토이바